ꯂꯩꯆꯥꯎ ꯐꯖꯕ ꯑꯃꯒꯤ ꯃꯃꯥꯡꯗ ꯂꯩꯕ ꯁꯨꯃꯥꯡ ꯑꯗꯨꯗ ꯑꯉꯥꯡ ꯅꯨꯄꯥ ꯅꯨꯄꯤ ꯈꯔ ꯐꯟ ꯆꯣꯡꯗꯨꯅ ꯁꯥꯟꯅꯩ꯫ ꯏꯃꯨꯡꯗꯒꯤ ꯃꯈꯣꯏ ꯃꯌꯥꯝꯒꯤ ꯃꯕꯣꯛ ꯑꯣꯏꯔꯤꯕ ꯍꯅꯨꯕꯤꯗꯨ ꯃꯄꯥꯜꯗ ꯊꯣꯛꯂꯛꯏ꯫ ꯗꯥꯔꯤꯗꯨꯗ ꯉꯥꯏꯍꯥꯛ ꯐꯝꯗꯨꯅ ꯃꯁꯨꯁꯤꯡꯅ ꯁꯨꯃꯥꯡꯗ ꯁꯥꯟꯅꯔꯤꯕꯗꯨ ꯉꯥꯏꯍꯥꯛ ꯌꯦꯡꯏ꯫ ꯈꯔ ꯃꯝꯁꯤꯜꯂꯛꯄꯗꯨꯗ ꯃꯍꯥꯛꯅ ꯃꯁꯨꯁꯤꯡ ꯑꯗꯨꯗ ꯌꯦꯡꯗꯨꯅ ꯍꯥꯏꯔꯝꯃꯤ, "ꯏꯁꯨꯁꯥ, ꯅꯨꯃꯤꯠꯁꯦ ꯃꯀꯣꯟ ꯆꯪꯈ꯭ꯔꯦꯅꯦꯍꯦ, ꯍꯌꯦꯡ ꯑꯃꯨꯛ ꯁꯥꯟꯅꯔꯣ, ꯂꯣꯏꯁꯤꯜꯂꯣ." ꯑꯉꯥꯡꯁꯤꯡꯗꯨ ꯁꯥꯟꯅꯕ ꯇꯣꯛꯇꯨꯅ ꯃꯕꯣꯛꯅ ꯐꯝꯂꯤꯕ ꯃꯅꯥꯛꯇ ꯆꯦꯟꯁꯤꯟꯅꯔꯛꯇꯨꯅ ꯑꯉꯥꯡ ꯅꯨꯄꯥ ꯑꯃꯅ ꯃꯕꯣꯛꯇ ꯍꯥꯏ, "ꯕꯨꯕꯣ, ꯉꯁꯤꯁꯨ ꯋꯥꯔꯤ ꯂꯤꯕꯤꯗꯣꯏꯔꯣ?" ꯂꯤꯒꯅꯤ꯫ ꯌꯥꯝꯅ ꯅꯨꯡꯉꯥꯏꯕ ꯋꯥꯔꯤ ꯂꯤꯕꯤꯒꯗꯧꯔꯤꯕꯅꯤ꯫ ꯅꯈꯣꯏꯅꯦ, ꯁꯥꯟꯅꯔꯨꯕꯒꯤ ꯅꯈꯣꯡ ꯅꯈꯨꯠ ꯀꯥꯏꯗꯣ ꯌꯥꯝꯅ ꯃꯣꯠꯂꯦ. ꯅꯃꯥꯗ ꯑꯝꯇ ꯍꯥꯝꯗꯣꯛꯍꯜꯂꯨꯆꯣ ꯆꯠꯂꯨ." "ꯍꯣꯏ ꯕꯨꯕꯣ, ꯑꯗꯣ ꯍꯤꯡꯆꯥꯕꯤꯒꯤ ꯋꯥꯔꯤ ꯂꯤꯁꯤꯀꯣ?" "ꯍꯣꯏ, ꯂꯤꯁꯤ." ꯑꯉꯥꯡꯁꯤꯡꯗꯨ ꯏꯃꯨꯡꯗ ꯂꯣꯏꯅꯃꯛ ꯆꯪꯅꯈꯤ꯫ ꯃꯥꯁꯨ ꯍꯧꯒꯠꯇꯨꯅ ꯏꯃꯨꯡꯗ ꯆꯪꯉꯤ꯫ ꯐꯨꯡꯒꯥꯗ ꯃꯩ ꯍꯧꯔꯝꯃꯤ꯫ ꯃꯐꯝ ꯆꯥꯅ ꯃꯍꯥꯛ ꯐꯝꯊꯔꯦ꯫ ꯃꯍꯥꯛꯀꯤ ꯃꯃꯧ ꯅꯨꯄꯤꯅ ꯃꯈꯨꯠꯇ ꯍꯤꯗꯥꯛꯐꯨ ꯑꯃ ꯄꯥꯏꯔꯒ ꯃꯃꯥꯒꯤ ꯅꯥꯛꯇ ꯆꯪꯂꯛꯏ꯫ ꯍꯤꯗꯥꯛꯐꯨꯗꯨ ꯊꯛꯎ ꯍꯥꯏꯗꯨꯅ ꯃꯃꯥꯗ ꯄꯤꯔꯝꯃꯤ꯫ ꯍꯟꯅꯨꯕꯤ ꯃꯍꯥꯛꯅ ꯍꯤꯗꯥꯛꯐꯨꯗꯨ ꯃꯈꯨꯠꯅ ꯊꯥꯡꯒꯠꯇꯨꯅ ꯊꯛꯂꯝꯃꯤ꯫ ꯍꯤꯗꯥꯛꯐꯨ ꯊꯛꯇꯨꯅ ꯃꯁꯨꯁꯤꯡ ꯂꯥꯛꯄ ꯉꯥꯏꯔꯝꯃꯤ꯫ ꯑꯉꯥꯡꯁꯤꯡꯗꯨ ꯃꯈꯣꯡ ꯃꯈꯨꯠ ꯍꯥꯝꯕ ꯂꯣꯏꯔꯗꯨꯅ ꯃꯕꯣꯛꯀꯤ ꯅꯥꯛꯇ ꯂꯣꯏꯅ ꯆꯪꯂꯛꯂꯝꯃꯤ꯫ ꯐꯨꯡꯒꯥꯗꯨꯒꯤ ꯑꯀꯣꯏꯕꯗ ꯑꯉꯥꯡꯁꯤꯡ ꯐꯝꯂꯝꯃꯤ꯫ ꯃꯆꯥ ꯌꯥꯝꯕꯅ ꯃꯁꯨꯁꯨ ꯌꯥꯝꯅ ꯌꯥꯝꯂꯝꯃꯤ꯫ ꯑꯉꯥꯡ ꯅꯨꯄꯥ ꯑꯃꯅ ꯃꯕꯣꯛꯇ ꯍꯥꯏ, "ꯕꯨꯕꯣ, ꯋꯥꯔꯤ ꯂꯤꯕ ꯍꯧꯔꯁꯦ." ꯍꯟꯅꯨꯕꯤꯗꯨꯅ ꯃꯁꯨꯁꯤꯡꯗ ꯍꯪꯉꯤ, "ꯏꯁꯨꯁꯥ, ꯉꯁꯤꯁꯤꯕꯨ ꯀꯔꯤ ꯋꯥꯔꯤ ꯑꯣꯏꯅ ꯂꯤꯁꯦ ꯍꯥꯏꯕꯅꯣ?" ꯃꯁꯤꯗ ꯑꯉꯥꯡ ꯑꯃꯅ ꯎꯆꯦꯛꯀꯤ ꯋꯥꯔꯤꯁꯤ ꯂꯤꯁꯦ ꯍꯥꯏꯔꯝꯃꯤ꯫ ꯑꯇꯣꯞꯄ ꯑꯉꯥꯡ ꯑꯃꯅ ꯍꯤꯡꯆꯥꯕꯤꯒꯤ ꯋꯥꯔꯤ ꯂꯤꯁꯦ ꯍꯥꯏ꯫ ꯑꯉꯥꯡꯒꯤ ꯍꯧꯅꯕꯤ ꯕꯨꯠꯀꯤ ꯑꯃꯨꯛ ꯍꯥꯏ, ꯂꯤꯟꯒꯤ ꯑꯃꯨꯛ ꯍꯥꯏ꯫ ꯃꯥꯅ ꯊꯣꯛꯄ ꯍꯥꯏꯅꯔꯝꯃꯤ꯫ ꯍꯟꯅꯨꯕꯤꯗꯨꯅ ꯃꯁꯨꯁꯤꯡꯗꯨ ꯌꯦꯡꯗꯨꯅ ꯁꯨꯝꯅ ꯍꯥꯏꯔꯝꯃꯤ, "ꯁꯦ, ꯕꯨꯕꯣꯛꯅꯅꯦ ꯌꯥꯝꯅ ꯅꯨꯡꯉꯥꯏꯕ ꯋꯥꯔꯤ ꯑꯃ ꯑꯣꯏꯅ ꯂꯤꯕꯤꯔꯒꯦ." "ꯕꯨꯕꯣ, ꯀꯩ ꯋꯥꯔꯤꯅꯣ ꯍꯥꯏꯁꯦ?" "ꯑꯗꯨꯕꯨꯔꯣ, ꯍꯧꯗꯣꯡ ꯑꯅꯤꯒꯤ ꯋꯥꯔꯤꯅꯦ꯫ ꯅꯈꯣꯏꯕꯨ ꯍꯧꯗꯣꯡꯒꯤ ꯋꯥꯔꯤꯒ ꯇꯥꯖꯔꯕ꯭ꯔꯣ?" "ꯇꯥꯗ꯭ꯔꯤꯌꯦ ꯕꯨꯕꯣ, ꯌꯥꯝꯅ ꯇꯥꯅꯤꯡꯉꯦ." "ꯑꯗꯨꯗꯤꯅꯦ, ꯕꯨꯕꯣꯛꯅꯦ ꯍꯧꯗꯣꯡ ꯑꯅꯤꯒꯤ ꯋꯥꯔꯤ ꯂꯤꯔꯒꯦꯀꯣ, ꯅꯈꯣꯏ ꯇꯨꯃꯤꯟ ꯇꯥꯔꯣ." ꯑꯉꯥꯡꯁꯤꯡꯗꯨ ꯃꯕꯣꯛꯇ ꯃꯃꯤꯠ ꯀꯨꯞꯇꯕ ꯃꯈꯩ ꯌꯦꯡꯗꯨꯅ ꯋꯥꯔꯤ ꯇꯥꯔꯝꯃꯤ꯫ ꯍꯟꯅꯨꯕꯤꯅ ꯍꯧꯗꯣꯡꯒꯤ ꯋꯥꯔꯤ ꯑꯁꯨꯝꯅ ꯂꯤꯔꯝꯃꯤ꯫ ꯊꯥꯏꯅ ꯃꯃꯥꯡꯉꯩꯗ ꯌꯨꯝ ꯑꯃꯗ ꯍꯧꯗꯣꯡ ꯑꯅꯤꯈꯛ ꯂꯩꯔꯝꯕ ꯑꯣꯏꯔꯦ꯫ ꯃꯈꯣꯏ ꯑꯅꯤꯗꯣ ꯆꯥꯎꯕꯁꯨ ꯆꯞ ꯃꯥꯟꯅꯕ ꯑꯣꯏꯔꯦ꯫ ꯑꯃꯅ ꯀꯨꯆꯨ ꯉꯧꯏ ꯍꯥꯏꯗꯨꯅ ꯃꯥꯒꯤ ꯃꯃꯤꯡꯗꯣ ꯑꯉꯧꯕꯤ ꯀꯧꯏ, ꯑꯗꯨꯒ ꯑꯃꯗꯨꯅ ꯀꯨꯆꯨ ꯃꯨꯏ ꯍꯥꯏꯗꯨꯅ ꯑꯃꯨꯕꯤ ꯀꯧꯔꯝꯃꯤ꯫ ꯌꯨꯝꯗꯨꯗ ꯃꯈꯣꯏ ꯑꯅꯤꯕꯨ ꯌꯥꯝꯅ ꯂꯨꯅ ꯆꯥꯟꯅ ꯇꯧꯕꯤꯕ ꯅꯨꯄꯥ ꯆꯥꯎꯕ ꯀꯧꯕ ꯑꯃꯁꯨ ꯂꯩꯔꯝꯃꯤꯗꯣ꯫ ꯆꯥꯎꯕꯒꯤꯅꯦ ꯍꯥꯏꯕꯗ ꯃꯥꯒꯤ ꯍꯧꯗꯣꯡ ꯑꯅꯤꯗꯨ ꯅꯠꯇꯅ ꯀꯅꯥ ꯑꯃꯠꯇ ꯂꯩꯇꯦ꯫ ꯃꯥꯒꯤ ꯍꯧꯗꯣꯡ ꯑꯅꯤꯁꯦ ꯌꯥꯝꯅꯁꯨ ꯁꯤꯡꯂꯝꯃꯤ꯫ ꯅꯣꯡꯃ ꯅꯨꯃꯤꯗꯥꯡ ꯑꯃꯗꯤꯅꯦ ꯀꯃꯥꯏꯅ ꯇꯧꯒꯦ ꯍꯥꯏꯕꯗ ꯏꯅꯥꯛ ꯈꯨꯟꯕ ꯆꯥꯎꯕꯒꯤ ꯃꯌꯨꯝꯗ ꯍꯨꯔꯥꯟꯕ ꯅꯨꯄꯥ ꯑꯃꯈꯛ ꯆꯪꯂꯛꯂꯕ ꯑꯣꯏꯔꯦꯗꯣ꯫ ꯍꯨꯔꯥꯟꯕ ꯅꯨꯄꯥꯗꯨ ꯑꯃꯝꯕ ꯃꯔꯛꯇꯨꯗ ꯃꯈꯣꯡ ꯇꯞꯅ ꯊꯥꯡꯗꯨꯅ ꯑꯁꯨꯝ ꯆꯪꯁꯤꯜꯂꯛꯂꯝꯃꯤ꯫ ꯃꯝꯁꯨ ꯌꯥꯝꯅ ꯃꯝꯂꯝꯃꯤ꯫ ꯏꯅꯥꯛ ꯈꯨꯟꯕ ꯏꯃꯨꯡꯁꯤꯗ ꯆꯪꯗꯨꯅ ꯄꯣꯠꯆꯩ ꯍꯨꯔꯥꯟꯒꯦ ꯍꯥꯏꯅ ꯇꯧꯔꯤꯕꯅꯤ꯫ ꯍꯨꯔꯥꯟꯕ ꯅꯨꯄꯥꯁꯤꯅ ꯁꯨꯃꯥꯡꯗ ꯂꯦꯞꯇꯨꯅ ꯃꯃꯥꯏꯗꯣ ꯑꯋꯥꯡꯗ ꯑꯃꯨꯛ ꯑꯣꯟ ꯃꯈꯥꯗ ꯑꯃꯨꯛ ꯑꯣꯟ ꯇꯧꯗꯨꯅ ꯃꯍꯥꯛ ꯀꯗꯣꯝꯗ ꯆꯪꯁꯤꯒꯦ ꯍꯥꯏꯅ ꯌꯦꯡꯂꯝꯃꯤ꯫ "ꯑꯩꯕꯨ ꯑꯋꯥꯡ ꯌꯦꯅꯈꯥꯔꯣꯝꯗ ꯆꯪꯁꯤꯔꯥ, ꯅꯠꯇ꯭ꯔꯒ ꯃꯈꯥ ꯌꯦꯅꯈꯥ ꯁꯣꯝꯗ ꯆꯪꯁꯤꯔꯥ? ꯃꯥꯒꯤ ꯆꯥꯎꯕ ꯍꯥꯏꯕ ꯅꯨꯄꯥꯁꯤꯒꯤ ꯏꯃꯨꯡꯗꯗꯤ ꯁꯅꯥ ꯂꯨꯄꯥꯒ ꯄꯤꯛ ꯊꯟꯅ ꯂꯩꯔꯝꯒꯅꯤꯁꯦ꯫ ꯃꯥꯒꯤ ꯏꯃꯨꯡꯁꯤꯗ ꯆꯪꯕ ꯉꯝꯂꯗꯤ ꯅꯨꯡꯉꯥꯏꯈ꯭ꯔꯅꯤꯗ꯫ ꯑꯩ ꯁꯣꯝꯒꯤ ꯃꯈꯥ ꯊꯪꯕꯁꯤꯗ ꯍꯦꯛꯇ ꯆꯪꯂꯒꯦꯗ." ꯍꯨꯔꯥꯟꯕ ꯅꯨꯄꯥꯗꯣ ꯑꯃꯝꯕ ꯃꯔꯛꯇꯨꯗ ꯁꯨꯝ ꯆꯪꯁꯤꯜꯂꯝꯃꯤꯗꯣ ꯆꯥꯎꯈ꯭ꯔꯕ ꯏꯪꯈꯣꯜꯅꯤ꯫ ꯌꯦꯅꯦꯈꯥꯔꯣꯝꯗ ꯆꯪꯗꯨꯅ ꯃꯅꯤꯡ ꯊꯣꯡꯗꯣ ꯃꯈꯨꯠꯇꯨꯅ ꯅꯝꯗꯨꯅ ꯌꯦꯡꯂꯝꯃꯤ꯫ ꯃꯅꯤꯡ ꯊꯣꯡꯒꯁꯦ ꯀꯥꯎꯗꯅ ꯊꯣꯡ ꯂꯣꯟꯗꯕꯤ ꯇꯨꯝꯂꯝꯂꯗꯤ ꯐꯈ꯭ꯔꯅꯤꯗ꯫ ꯑꯩ ꯍꯦꯛꯇ ꯌꯦꯡꯂꯒꯦ꯫ ꯋꯥꯔꯤ ꯃꯨꯟꯅ ꯇꯥꯔꯝꯕ ꯑꯉꯥꯡ ꯑꯃꯅ ꯃꯕꯣꯛꯇ ꯁꯨꯝꯅ ꯍꯪꯉꯤ, "ꯏꯕꯣ, ꯃꯅꯤꯡ ꯊꯣꯡꯂꯣꯝꯗ ꯊꯣꯡ ꯂꯣꯜꯂꯝꯃꯣꯏꯗ꯭ꯔꯣ?" "ꯃꯅꯤꯡ ꯊꯣꯡꯗꯣ ꯊꯣꯡ ꯂꯣꯜꯂꯝꯂꯣꯏꯗꯧꯔꯤꯕꯅꯤ꯫ ꯏꯁꯨꯗꯤ ꯋꯥꯔꯤ ꯌꯥꯝꯅ ꯈꯪꯕ ꯖꯥꯠꯅꯤꯅ꯫ ꯕꯣꯕꯣꯛ ꯋꯥꯔꯤ ꯃꯈꯥ ꯇꯥꯔꯛꯂꯒꯦꯀꯣ꯫
Huranba nupaduna thongdo lonbra londabra haina yengumba matamdadi thongdo londabi leiramnedo. Adunani numidang tumlamdaida thong thonau lonbra yengu haina bubokna hairibado. Nakoisune kauba yadeko. Hoi ibo kauraroi. Adu ibo huranbado imungda changidoro. Changkidoini. Madi hanadagi imungduda changba phangladi haidana khanduna leiribani. Thongga hangduna leirambadudadi mahakti yamna haraukredo. Huranba nupado noklaga sumna haiye. Thongga hanglamne sidi magi se thonglosin ba kaaba soidana oiramgani. Fareda ai hekta imungsida changlagi sidi. Huranba nupaduna si khaladuna imungda changsiledo. Thaumai ama thanduna leiribado hek urure. Huranba nupado chap leptuna amuk leire. Thaumai ama thalibasi ure madugi nakanda leiba phamungduda chawbana tumduna leiribadusu ure. Chawbudine nakoktuna yamna nungaina tumlamido. Huranba nupado mu kharaga changsili. Kaduda upu ama leibado madu tamna changsile. Huranba nupaduna upududa yengduna magi sanalupasingdo upusigi manungda loina yauramlagani upuse hangdoktuna ai hekta hukragi khale. Mahangna upudo hangdoklami. Upu manungda kari kari yaubagi ena munna yenge. Phi mayo macha ama leiribadusu mahangna urame. Sina kari orizano hekta yenglage. Phi mayo machadabu kisi thoktoktuna yenglami. Maduda sanalupa mayam ama yauduna leirambaduna mahangna ukre ngakre. Hais sanalupa ngaktani na sidi othona yamkreda. Ibo tumliba nupado hogoloridobro. Ma hogolaktradi loina huralaga pugradi kumai tawni. Bobokne wari makha tarakeko. Huranba nupado madi sanalupa mayam thengnabaduda yamna haraukredo. Sanalupadubu munna yengduna asumna khalaboire. Si mayamse ai loina oiradi yare. Ma tumba hogolaktringsida ai hekta selawrage. Sanalupa yauba phi machadu makutta chena pai aduga chatlage haiduna mamai leithokirame. Tanjaduda ne khangabra magi Houdong Ani leibado Houdong Ani mak matungda leptuna hek leiramnedo. Yamna singkhraba Houdong ni. Houdong Ani duna leiriba nupado huranbani haiba khangami. Huranbadubu makhoi anina chongsinduna chiki haina tawraboire. Huranba nupado Houdong Anina chongsilakpaduda makhutta pairamba sanalupasingdo makhada loina takhirame. Houdong Anido hauna hauna khonglame. Makhoi anina adumna kanna khongbada ngasai makhai tumnuna leiramba chawbadu mikap tholaklame. Imungda huranba nupa ama changlamlibadu mahangna ure. Madudagi chawbana sumna lauree. Leikai huranba change. Leikai aigi imungda huranba changle. Huranba nupado mathai mangba tare haidana maning thong adomda kanna chenthokirami. Yumbuduna ne huranbado phaba ngamhaudredo. As pharamadi phadoni ko ibo. Yumbudo huranba phaba phangaudabaduda ne mahak yam sauningami. Lakzaida aina tumlingaida imungda huranba changlamba hek phaudeda. Aina tumning mankraduna maning thongse lonba kawba makai tumluredana. Hanubi aduna mu makha tai. Huranba nupado uchida jina mathai phawbadi hingauredo khanna sor mapi hunduna mahak chelame. Huranba nupado cheli khara lamna chenthorale mahak tung handuna muksu yengi kanasu lakpa udre sor ngehak hundoi. Siramnida hujikida phaba pharamadi adum siramine. Adudagini ne isu sa chawbana magi leiba Houdong Ani duda yengduna sumna hairaboire. Aigi icha Houdong Ani sina aigi sana lupa mayam sibu huranbagi makuttagi kanbiraba. Nakoi ani leibase yamna kanare. Aina nakoi ani bu yamna luna thambigani ko. Houdong Ani da tumina yengladuna lei. Chawbana makhada tariba sanalupa singkhungalami. Hanubina isu sa singdrane magi Houdong Ani do. Au ibo yam singe. Asingba haibasimuk phabani suna leiteko. Aduna nakhoisu ngasidagi Houdong Ani do makhoidawna singadabaniko. Hoi ibo. Adu ibo. Wari loirabro. Loidri yam nungaiba matang watliye. Houdong Ani do
ꯇꯟꯒ ꯌꯦꯟꯅꯗꯧꯔꯤꯕꯅꯤ ꯈꯪꯉꯕ꯭ꯔꯥ? ꯑꯌꯥ ꯅꯨꯡꯉꯥꯏꯅꯤꯌꯦ ꯑꯗꯨꯗꯤ ꯃꯈꯥ ꯁꯠ ꯂꯤꯔꯛꯑꯣ꯫ ꯕꯣꯕꯣꯛꯁꯤ ꯋꯥꯔꯦꯗ꯫ ꯍꯟꯅꯨꯕꯤꯗꯨ ꯃꯍꯥꯛꯀꯤ ꯃꯃꯥꯡꯗ ꯂꯩꯔꯤꯕ ꯍꯤꯗꯥꯛꯄꯨꯗꯨ ꯃꯈꯣꯏꯅ ꯄꯥꯏꯈꯠꯇꯨꯅ ꯑꯃꯨꯛ ꯊꯛꯂꯝꯃꯤ꯫ ꯏꯕꯣꯛ ꯋꯥꯗꯦ ꯀꯩꯁꯨ ꯃꯈꯥ ꯋꯥꯔꯤ ꯂꯤꯔꯛꯑꯣ꯫ ꯇꯨ ꯃꯃꯥꯅ ꯆꯥꯛ ꯂꯣꯏꯗꯧꯔꯦ꯫ ꯆꯥꯛ ꯆꯥꯕ ꯂꯣꯏꯔꯒ ꯍꯣꯔꯦꯟ ꯂꯤꯔꯁꯤꯀꯣ꯫ ꯇꯜꯂꯤ ꯀꯩꯁꯨ ꯋꯥꯔꯤ ꯃꯈꯥ ꯑꯝꯇ ꯂꯤꯕꯤꯌꯨ꯫ ꯐꯔꯦ ꯑꯗꯨꯗꯤ ꯕꯣꯕꯣꯛꯅꯦ ꯋꯥꯔꯤ ꯃꯈꯥ ꯂꯤꯔꯒꯦꯀꯣ꯫ ꯑꯉꯥꯡꯁꯤꯡꯗꯣ ꯍꯔꯥꯎꯅ ꯑꯃꯨꯛ ꯇꯨꯃꯤꯟꯅ ꯂꯩꯗꯨꯅ ꯕꯣꯕꯣꯛꯅ ꯂꯤꯔꯤꯕ ꯋꯥꯔꯤꯗꯨ ꯃꯈꯥ ꯇꯥꯅ ꯊꯋꯥꯏ ꯌꯥꯎꯅ ꯇꯥꯔꯝꯃꯤ꯫ ꯅꯣꯡ ꯉꯥꯟꯈ꯭ꯔꯦꯗꯣ ꯍꯧꯗꯣꯡ ꯑꯅꯤꯗꯨꯗꯤꯅꯦ ꯑꯍꯤꯡ ꯇꯨꯝꯗꯕꯒꯤ ꯇꯨꯝꯗꯨꯅ ꯂꯩꯔꯝꯃꯤ꯫ ꯃꯈꯣꯏꯒꯤ ꯃꯄꯨꯗꯨꯗꯤ ꯀꯩꯊꯦꯜꯗ ꯆꯠꯈꯤ꯫ ꯉꯥꯏꯍꯥꯛ ꯂꯩꯕꯒ ꯃꯈꯣꯏꯒꯤ ꯃꯄꯨꯗꯣ ꯃꯈꯨꯠꯇ ꯈꯥꯎ ꯑꯃ ꯌꯥꯟꯗꯨꯅ ꯃꯌꯨꯝ ꯍꯜꯂꯛꯂꯝꯃꯤꯗꯣ꯫ ꯆꯥꯎꯕ ꯃꯈꯨꯠꯇ ꯈꯥꯎꯗꯨꯃ ꯌꯥꯟꯗꯨꯅ ꯃꯌꯨꯝ ꯇꯝꯅ ꯆꯪꯂꯛꯏ꯫ ꯃꯥꯡꯒꯣꯜꯗꯨꯗ ꯀꯥꯈꯠꯇꯨꯅ ꯂꯦꯞꯇꯨꯅ ꯃꯃꯥꯏ ꯏꯃꯨꯡ ꯑꯣꯟꯁꯤꯟꯗꯨꯅ ꯃꯥꯒꯤ ꯍꯧꯗꯣꯡ ꯑꯅꯤꯗꯨꯕꯨ ꯃꯈꯣꯜ ꯍꯧꯅ ꯀꯧꯔꯝꯃꯤ꯫ ꯑꯃꯨꯕꯤ, ꯑꯉꯧꯕꯤ, ꯂꯥꯎ ꯃꯄꯥꯟꯗ ꯊꯣꯛꯂꯛꯎ꯫ ꯅꯈꯣꯏ ꯑꯅꯤ ꯃꯄꯥꯟꯗ ꯑꯃꯨꯛꯇ ꯊꯣꯛꯂꯛꯎꯍꯦ꯫ ꯏꯃꯨꯡꯗꯒꯤ ꯍꯧꯗꯣꯡ ꯑꯅꯤꯗꯣ ꯇꯨꯝꯕ ꯍꯧꯒꯠꯂꯛꯇꯨꯅ ꯃꯄꯥꯟꯗ ꯊꯣꯛꯂꯛꯂꯝꯃꯤꯗꯣ꯫ ꯆꯥꯎꯕꯅ ꯃꯥꯒꯤ ꯍꯧꯗꯣꯡ ꯑꯅꯤꯗꯨꯕꯨ ꯌꯦꯡꯗꯨꯅ ꯍꯥꯏꯔꯝꯃꯤ꯫ ꯉꯔꯥꯡꯗꯤ ꯅꯈꯣꯏ ꯑꯅꯤꯅ ꯑꯩꯒꯤ ꯌꯥꯝꯈ꯭ꯔꯕ ꯁꯅꯥ ꯂꯨꯄꯥꯁꯤꯡꯁꯤꯕꯨ ꯍꯨꯔꯥꯟꯕꯒꯤ ꯃꯈꯨꯠꯇꯒꯤ ꯀꯟꯕꯤꯈꯤꯕꯗꯣ꯫ ꯑꯗꯨꯒꯤꯅꯦ ꯑꯩꯅ ꯅꯈꯣꯏ ꯑꯅꯤꯕꯨ ꯌꯥꯝꯅ ꯍꯥꯎꯕ ꯇꯟ ꯄꯤꯖꯒꯦ ꯍꯥꯏꯗꯨꯅ ꯀꯩꯊꯦꯜꯗꯒꯤ ꯆꯠꯂꯒ ꯂꯩꯔꯨꯔꯤꯕꯅꯤ꯫ ꯅꯈꯣꯏ ꯑꯅꯤꯕꯨ ꯇꯟ ꯆꯥꯒꯗꯔꯣ? ꯃꯁꯤꯗ ꯍꯧꯗꯣꯡ ꯑꯅꯤꯗꯨ ꯃꯤꯌꯥꯎ ꯍꯥꯏꯅ ꯈꯣꯡꯂꯝꯃꯤ꯫ ꯆꯥꯅꯤꯡꯉꯦ ꯍꯥꯏꯕ? ꯄꯤꯖꯅꯤ, ꯑꯩꯅ ꯅꯈꯣꯏ ꯑꯅꯤꯒꯤ ꯌꯥꯝꯅ ꯄꯥꯛꯄ ꯇꯟ ꯑꯃ ꯂꯩꯔꯛꯏꯅꯤ꯫ ꯆꯥꯎꯕꯅ ꯃꯥꯒꯤ ꯈꯥꯎ ꯃꯅꯨꯡꯗꯒꯤ ꯃꯥꯅ ꯂꯩꯔꯛꯄ ꯇꯟ ꯑꯄꯥꯛꯄꯗꯣ ꯄꯨꯊꯣꯛꯂꯝꯃꯤ꯫ ꯇꯟꯗꯨꯕꯨ ꯃꯌꯥꯏ ꯆꯞ ꯆꯥꯅ ꯃꯔꯛꯇ ꯁꯦꯠꯂꯝꯃꯤ꯫ ꯃꯗꯨꯗ ꯅꯥꯀꯜ ꯑꯃꯗ ꯈꯖꯤꯛ ꯁꯦꯠꯄ ꯁꯣꯏꯈꯤꯗꯨꯅ ꯈꯖꯤꯛ ꯍꯦꯟꯖꯤꯟꯈꯤꯔꯝꯃꯤ꯫ ꯆꯥꯎꯕꯅ ꯇꯟ ꯇꯪꯈꯥꯏ ꯑꯅꯤꯗꯣ ꯑꯃꯃꯝ ꯊꯝꯕꯤꯔꯦ꯫ ꯁꯦ ꯅꯈꯣꯏ ꯑꯅꯤꯒꯤꯅꯤ, ꯆꯥꯔꯣ ꯍꯥꯎꯅ ꯆꯥꯔꯣꯀꯣ꯫ ꯍꯧꯗꯣꯡ ꯑꯅꯤꯗꯣ ꯃꯃꯤꯠꯇꯨꯅ ꯇꯟ ꯇꯪꯈꯥꯏ ꯑꯅꯤꯗꯨꯗ ꯑꯃꯨꯛ ꯌꯦꯡꯂꯒ ꯑꯗꯨꯃꯛ ꯂꯩ꯫ ꯆꯥꯕꯨꯗꯤ ꯆꯥꯔꯝꯗꯤꯌꯦ ꯃꯗꯨꯗ ꯆꯥꯎꯕꯅ ꯆꯥꯔꯣꯅꯦ, ꯀꯩꯗꯧꯔꯒꯦ ꯅꯈꯣꯏ ꯑꯅꯤꯅ ꯆꯥꯗꯅ ꯌꯦꯡꯗꯨꯅ ꯂꯩꯔꯤꯕꯗꯤ? ꯅꯈꯣই ꯑꯅꯤꯒꯤꯅꯤꯅꯦ, ꯆꯥꯔꯣꯅꯦ꯫ ꯑꯗꯨꯕꯨꯅꯦ ꯑꯗꯨꯃꯛ ꯍꯧꯗꯣꯡ ꯑꯅꯤꯗꯨꯅ ꯇꯟꯗꯣ ꯆꯥꯗꯤꯌꯦ꯫ ꯆꯥꯎꯕ ꯃꯥꯒꯤ ꯍꯧꯗꯣꯡ ꯑꯅꯤꯅ ꯇꯟꯗꯨ ꯆꯥꯎ ꯍꯥꯏꯕ ꯌꯥꯗ꯭ꯔꯤꯕꯁꯤꯒꯤ ꯃꯔꯝꯁꯦ ꯀꯔꯤꯅꯣ ꯍꯥꯏꯅ ꯃꯨꯟꯅ ꯌꯦꯡꯂꯛꯄ ꯃꯇꯝꯗꯗꯤꯅꯦ ꯃꯥꯅ ꯑꯃꯨꯛ ꯇꯟ ꯇꯪꯈꯥꯏ ꯑꯅꯤꯗꯨ ꯃꯨꯟꯅ ꯌꯦꯡꯉꯤꯗꯣ꯫ ꯑꯉꯥꯡ ꯑꯃꯅ ꯍꯪꯉꯤ꯫ ꯑꯗꯣ ꯏꯕꯣꯛ ꯍꯧꯗꯣꯡ ꯑꯅꯤꯗꯨꯅ ꯇꯟ ꯆꯥꯎ ꯍꯥꯏꯕꯗꯣ ꯌꯥꯗ꯭ꯔꯤꯗꯣ ꯀꯩꯒꯤꯅꯣ? ꯁꯦ ꯕꯣꯕꯣꯛ ꯋꯥꯔꯤ ꯃꯈꯥ ꯇꯥꯔꯛꯀꯦ, ꯃꯨꯟꯅ ꯇꯥꯎꯀꯣ꯫ ꯍꯧꯗꯣꯡ ꯑꯅꯤꯗꯣ ꯑꯗꯨꯛ ꯍꯥꯎꯕ ꯇꯟꯗꯣ ꯆꯥꯎ ꯍꯥꯏꯕ ꯌꯥꯗ꯭ꯔꯤꯗꯣ ꯃꯄꯨꯗꯨꯅ ꯇꯟ ꯇꯪꯈꯥꯏ ꯑꯅꯤꯗꯣ ꯃꯨꯟꯅ ꯌꯦꯡꯗꯨꯅ ꯁꯨꯝꯅ ꯋꯥꯈꯜ ꯈꯜꯂꯤꯕꯣꯏꯔꯦ꯫ ꯑꯣ ꯑꯩ ꯈꯪꯉꯦ꯫ ꯃꯈꯣꯏ ꯑꯅꯤꯅ ꯇꯟꯁꯤ ꯆꯥꯎ ꯍꯥꯏꯕ ꯌꯥꯗꯕꯒꯤ ꯃꯔꯝꯗꯣ ꯑꯩ ꯈꯪꯂꯦ꯫ ꯇꯟ ꯇꯪꯈꯥꯏ ꯑꯅꯤꯁꯤ ꯑꯃꯨꯕꯤꯒꯤ ꯁꯔꯨꯛ ꯑꯁꯤꯅ ꯈꯖꯤꯛ ꯌꯥꯝꯕ ꯍꯦꯜꯂꯤ꯫ ꯑꯩꯅ ꯉꯁꯥꯏ ꯁꯦꯠꯄꯗ ꯈꯖꯤꯛ ꯁꯣꯏꯈꯤꯕꯒꯤꯅꯤ꯫ ꯆꯥꯎꯕꯅ ꯈꯔ ꯌꯥꯝꯕ ꯇꯟ ꯁꯔꯨꯛꯇꯨꯗꯒꯤꯅꯦ ꯃꯈꯣꯏꯅ ꯈꯖꯤꯛ ꯁꯦꯠꯂꯝꯃꯤ꯫ ꯁꯦꯠꯂꯕ ꯃꯆꯦꯠꯇꯣ ꯃꯌꯥꯗ ꯍꯨꯛꯆꯤꯟꯗꯨꯅꯅꯦ ꯃꯃꯥ ꯑꯣꯏꯅ ꯆꯥꯔꯝꯅꯤ ꯃꯍꯥꯛꯅ ꯑꯗꯨꯃꯛ ꯂꯩ꯫ ꯑꯗꯨꯕꯨꯅꯦ ꯏꯁꯨꯁꯥ, ꯍꯟꯗꯛꯃꯨꯛꯁꯨ ꯍꯧꯗꯣꯡ ꯑꯅꯤꯗꯣ ꯇꯟꯗꯨ ꯆꯥꯔꯝꯗꯦꯗꯣ꯫ ꯇꯟꯗꯨꯗ ꯃꯨꯟꯅ ꯌꯦꯡꯂꯒ ꯂꯩꯕꯣꯏꯔꯦ꯫ ꯃꯄꯨꯗꯨꯅ ꯇꯟ ꯑꯃꯨꯛ ꯁꯦꯠꯄ, ꯑꯗꯨꯗ ꯈꯖꯤꯛ ꯑꯃꯨꯛ ꯍꯦꯟꯖꯤꯟꯈꯤꯕꯅ ꯃꯈꯣꯏ ꯑꯅꯤꯗꯤ ꯇꯟꯗꯨ ꯆꯥꯗꯕ ꯑꯣꯏꯕ ꯖꯥꯠꯅꯤꯗꯅ꯫ ꯆꯥꯎꯕꯅ ꯀꯩꯗꯧꯔꯒꯦ ꯆꯥꯗ꯭ꯔꯕꯗꯤ ꯆꯥꯎ ꯍꯥꯏꯔꯒ? ꯑꯉꯧꯕꯤꯒꯤ ꯇꯟ ꯁꯔꯨꯛꯁꯤꯅ ꯈꯔ ꯌꯥꯝꯂ ꯃꯥꯜꯂꯦ, ꯃꯉꯣꯟꯗꯒꯤ ꯈꯔ ꯑꯃꯨꯛ ꯁꯦꯠꯇꯣꯛꯂꯒꯦ꯫ ꯃꯄꯨꯗꯨꯅ ꯇꯟꯗꯣ ꯑꯉꯧꯕꯤꯒꯤ ꯁꯔꯨꯛꯇꯒꯤ ꯈꯖꯤꯛ ꯑꯃꯨꯛ ꯁꯦꯠ ꯆꯥꯔꯝꯃꯤ꯫ ꯃꯍꯥꯛꯅ ꯁꯦꯠꯄꯗ ꯈꯖꯤꯛꯁꯨ ꯍꯦꯟꯖꯤꯟꯕꯂꯕꯣꯏꯗꯣ꯫ ꯃꯥꯒꯤ ꯍꯧꯗꯣꯡ ꯑꯅꯤꯗꯨꯗꯤꯅꯦ ꯑꯃꯅ ꯍꯦꯟꯅ ꯌꯥꯔꯝꯃꯤ ꯑꯃꯅ ꯍꯦꯟꯅ ꯌꯥꯝꯃꯤ ꯍꯥꯏꯗꯅ ꯇꯟꯗꯣ ꯁꯨꯡꯆꯥ ꯍꯦꯛ ꯆꯥꯗꯦꯗꯣ꯫ ꯃꯄꯨꯗꯨꯅ ꯇꯟꯗꯣ ꯆꯥꯡ ꯆꯞ ꯃꯥꯟꯅꯅꯕ ꯑꯃꯗꯒꯤ ꯈꯖꯤꯛ ꯑꯃꯨꯛ ꯁꯦꯠ ꯑꯃꯗꯒꯤ ꯈꯖꯤꯛ ꯑꯃꯨꯛ ꯁꯦꯠ ꯇꯧꯔꯝꯃꯤꯗꯣ꯫ ꯆꯥꯎꯕꯅ ꯇꯟꯗꯣ ꯑꯃꯨꯕꯤꯗꯒꯤꯅꯦ ꯈꯖꯤꯛ ꯑꯃꯨꯛ ꯁꯦꯠꯂꯤ꯫ ꯃꯃꯤꯠꯅ ꯃꯨꯟꯅ ꯑꯃꯨꯛ ꯌꯦꯡꯉꯤ꯫ ꯑꯉꯧꯕꯤꯅ ꯈꯖꯤꯛ ꯑꯃꯨꯛ ꯌꯥꯝꯗꯨꯅ ꯂꯩꯔꯝꯂꯤ꯫ ꯑꯉꯧꯕꯤꯗꯒꯤ ꯈꯖꯤꯛ ꯑꯃꯨꯛ ꯁꯦꯠꯇꯨꯅ ꯃꯌꯥꯗ ꯑꯃꯨꯛ ꯍꯨꯛꯆꯤꯜꯂꯝꯃꯤꯗꯣ꯫ ꯑꯁꯨꯝꯅ ꯈꯖꯤꯛ ꯁꯦꯠꯇꯨꯅ ꯆꯞ ꯃꯥꯟꯅꯅ ꯍꯣꯠꯅꯔꯛꯄꯁꯤꯅ ꯍꯧꯖꯤꯛꯇꯤ ꯇꯟꯗꯨ ꯃꯆꯦꯠ ꯈꯖꯤꯛꯇꯃꯛ ꯉꯥꯏꯍꯧꯔꯤ꯫ ꯅꯈꯣꯏ ꯑꯅꯤꯕꯨ ꯆꯥꯔꯣꯅꯦ꯫ ꯅꯈꯣꯏ ꯑꯅꯤꯒꯤ ꯇꯟ ꯈꯨꯌꯦꯟꯁꯦ ꯑꯩꯕꯨ ꯍꯩꯇꯔꯦꯅꯦ꯫ ꯑꯃꯅ ꯍꯦꯛꯇ ꯈꯖꯤꯛ ꯍꯦꯟꯇꯣꯛꯈꯤꯕ, ꯑꯍꯦꯟꯕ ꯁꯔꯨꯛꯇꯨ ꯁꯦꯠꯇꯨꯅ ꯆꯥꯕꯗ ꯇꯟꯁꯦ ꯈꯖꯤꯛꯇ ꯉꯥꯏꯔꯦ꯫ ꯅꯈꯣꯏ ꯑꯅꯤꯕꯨ ꯆꯥꯔꯣꯅꯦ꯫ ꯍꯧꯗꯣꯡ ꯑꯅꯤꯗꯣ ꯇꯟ ꯃꯆꯦꯠꯇꯨꯗ ꯃꯨꯟꯅ ꯌꯦꯡꯗꯨꯅ ꯑꯗꯨꯃꯛ ꯂꯩꯔꯦꯗꯣ꯫ ꯆꯥꯎꯕꯅ ꯈꯖꯤꯛ ꯑꯃꯨꯛ ꯁꯦꯠꯇꯨꯅ ꯌꯥꯝꯕ ꯆꯞ ꯃꯥꯟꯅꯅꯕ ꯍꯣꯠꯅꯩ꯫ ꯏꯁꯨꯁꯥ, ꯍꯧꯗꯣꯡ ꯑꯅꯤꯗꯣ ꯇꯟ ꯑꯌꯥꯝꯕ ꯌꯥꯝꯅ ꯆꯥꯅꯤꯡꯕꯅꯤ꯫
amana khajik henkibaduna mathwai nungaitraduna chadaboire. Angobigi tan sarukna khajik yamba henbada amubina nungairamde. Amubigi sarukna henbada angobina nungairamde do. Asum tauna mapuduna tan mache setuna manana bhonarakpa sina hojikti tan ado amata lehaudre do. Chauba tan do mache setuna chaba sina mana oina loina chakhirami. Houdong ani du mapudo munna amuk yengi. Chauba mana loina tan do chare. Houdong ani du tan chaba amata phangaudre. Hanubina tan do mana loina sarabada mana magi Houdong ani du de yengduna sumna hairaboire do. Ainadi nakhoi anibu chap manana nuksina khalli. Ngarang aigi sana lupa kan bikhibagi tanse pizagi haina tawbani. Adubu nakhoi anidi nabuk yamna phatnaramdare. Amana machet khajik henkibagi nathwai nungainadare. Nakhoi anigi saruk chap manana yenbadi aina ngamdare do. Mabuk phattaba lamhenba nakhoi anidi amatta chaba phangdabana hena phai. Sauba haugatuna imungda changkhirami. Houdong ani du mamit ka yengnaduna lehawi. Aduga tanduna thamlamba mafamduda manam sunsut namduna maraido lei. Aduni khangabrai susa saba thakpada marai tawba phate. Sabada yami yamde na khak thiroidabani. Yami yamde na thiruba Houdong ani do yamna hawkhraba tandu machet ama phawba saba phangaudre do. Manam oina namduna to hore. Aduna isusa nakoi chaba thakpada marai khak tawganu ko. Hoi bo, akhoi marai tawjararoi. Chaksu loire adudi akhoi amung sarasiko. Sabada marai tawba yade kauganu ko isusa. Masu mabin singdu phungadagi hawhatnakhirami.